ꯑꯁꯥꯝꯒꯤ ꯁ꯭ꯄꯦꯁꯦꯜ ꯇꯥꯁ꯭ꯛ ꯐꯣꯔꯁ, STFꯅ ꯉꯔꯥꯡ ꯅꯨꯃꯤꯗꯥꯡ ꯃꯅꯤꯄꯨꯔꯗꯒꯤ ꯃꯤꯑꯣꯏ ꯃꯔꯤꯅ ꯄꯨꯔꯛꯄ ꯂꯨꯄꯥ ꯀ꯭ꯔꯣꯔ 6 ꯂꯣꯝꯒꯤ ꯃꯃꯜ ꯑꯣꯏꯒꯗꯕ ꯑꯣꯄꯤꯌꯝ ꯑꯁꯥꯝꯒꯤ ꯑꯃꯤꯒꯥꯎꯟꯗꯒꯤ ꯐꯥꯔꯦ ꯍꯥꯏꯔꯦ꯫ STFꯀꯤ DIG Partha ꯁꯥꯔꯥꯊꯤ ꯃꯍꯟꯇꯥꯅ ꯉꯔꯥꯡ ꯄꯥꯎꯃꯤꯁꯤꯡꯗ ꯐꯣꯡꯗꯣꯛꯈꯤꯕꯒꯤ ꯃꯇꯨꯡ ꯏꯟꯅ, ꯃꯅꯤꯄꯨꯔꯗꯒꯤ ꯌꯥꯝꯂꯕ ꯅꯥꯔꯀꯣꯇꯤꯛꯁꯀꯤ ꯄꯣꯠꯂꯝꯁꯤꯡ ꯄꯨꯔꯛꯀꯗꯧꯔꯦ ꯍꯥꯏꯕ ꯑꯀꯛꯅꯕ ꯄꯥꯎ ꯑꯃ ꯐꯪꯕꯗꯒꯤ STFꯀꯤ ꯇꯤꯝ ꯑꯃꯅ ꯃꯍꯥꯛꯀꯤ ꯃꯤꯠꯌꯦꯡ ꯃꯈꯥꯗ ꯑꯃꯗꯤ ꯀꯥꯃꯔꯨꯞꯀꯤ ꯑꯦꯗꯤꯁꯅꯦꯜ SP ꯀꯥꯂꯤꯌꯥꯟ ꯀꯨꯃꯥꯔ ꯄꯥꯊꯛꯅ ꯂꯨꯆꯤꯡꯗꯨꯅ ꯑꯃꯤꯒꯥꯎꯟꯗ ꯑꯣꯄꯔꯦꯁꯟ ꯆꯠꯊꯈꯤ꯫ ꯇꯤꯝ ꯑꯁꯤꯅ ꯒꯥꯔꯤ ꯑꯃ ꯈꯥꯝꯗꯨꯅ ꯆꯦꯛ ꯇꯧꯕꯗ ꯃꯤꯑꯣꯏꯁꯤꯡ ꯑꯗꯨ ꯑꯣꯄꯤꯌꯝꯒ ꯀꯣꯟꯅꯅ ꯐꯥꯕꯅꯤ ꯍꯥꯏꯔꯦ꯫ ꯌꯥꯝꯂꯕ ꯑꯣꯄꯤꯌꯝ ꯑꯗꯨ ꯒꯥꯔꯤ ꯃꯅꯨꯡꯗ ꯇꯣꯉꯥꯟꯕ ꯀꯝꯄꯥꯔꯠꯃꯦꯟ ꯑꯃ ꯁꯦꯝꯗꯨꯅ ꯄꯦꯀꯦꯠ 36ꯇ ꯍꯥꯞꯂꯒ ꯂꯣꯟꯅ ꯄꯨꯅꯕ ꯍꯣꯠꯅꯔꯝꯕꯅꯤ꯫ ꯂꯣꯏꯅꯅ ꯄꯦꯀꯦꯠꯁꯤꯡ ꯑꯗꯨ ꯍꯥꯡꯗꯣꯛꯇꯨꯅ ꯌꯦꯡꯕ ꯃꯇꯝꯗ ꯑꯣꯄꯤꯌꯝ ꯑꯣꯏꯔꯝꯕꯅꯤ ꯍꯥꯏꯔꯦ꯫ ꯃꯍꯥꯛꯅ ꯍꯥꯏ, ꯑꯣꯄꯤꯌꯝꯁꯤꯡ ꯑꯁꯤ ꯄꯨꯟꯅ ꯀꯦꯖꯤ 36 ꯂꯣꯝ ꯑꯣꯏꯒꯅꯤ ꯑꯃꯗꯤ ꯃꯁꯤꯒꯤ ꯃꯃꯜ ꯆꯥꯎꯔꯥꯛꯅ ꯂꯨꯄꯥ ꯀ꯭ꯔꯣꯔ 6 ꯂꯣꯝ ꯑꯣꯏꯒꯅꯤ ꯍꯥꯏꯔꯦ꯫ ꯐꯥꯔꯕ ꯃꯤꯑꯣꯏꯁꯤꯡ ꯑꯗꯨꯗꯤ ꯁꯥꯐꯤꯛ ꯑꯂꯤ, ꯆꯍꯤ 39, ꯃꯝꯇꯨꯜ ꯑꯂꯤ, ꯆꯍꯤ 31, ꯔꯥꯖꯨ ꯑꯁꯂꯤ, ꯆꯍꯤ 35 ꯑꯃꯗꯤ ꯑꯩꯅꯨꯜ ꯍꯛ, ꯆꯍꯤ 38ꯅꯤ ꯍꯥꯏꯔꯦ꯫ ꯃꯈꯣꯏꯁꯤꯡ ꯑꯁꯤ STF police ꯁ꯭ꯇꯦꯁꯟꯗ ꯃꯈꯥ ꯇꯥꯕ ꯏꯟꯚꯦꯁꯇꯤꯒꯦꯁꯟ ꯆꯠꯊꯅꯕ ꯄꯨꯈ꯭ꯔꯦ ꯍꯥꯏꯔꯦ꯫